ꯊꯝꯕꯥꯜ ꯅꯪꯕꯨ ꯀꯝꯗꯧꯔꯤꯒꯦ ꯅꯪꯕꯨ ꯑꯃꯨꯛꯇꯪ ꯎꯅꯤꯡꯗꯨꯅ ꯂꯥꯛꯄꯅꯤ ꯑꯗꯨꯕꯨ ꯎꯕ ꯐꯪꯗꯅ ꯍꯟꯕ ꯇꯥꯔꯦ ꯃꯇꯝ ꯃꯥꯅ ꯄꯨꯔꯛꯄ ꯄꯨꯟꯁꯤꯒꯤ ꯈꯣꯡꯆꯠꯄꯨ ꯀꯅꯥꯅ ꯇꯝꯕ ꯉꯝꯒꯅꯤ ꯅꯨꯃꯤꯠꯇꯣ ꯑꯩꯒꯤ ꯂꯥꯏꯕꯛ ꯊꯤꯕ ꯍꯥꯏꯒꯗ꯭ꯔꯥ ꯅꯠꯇ꯭ꯔꯒ ꯐꯕ ꯍꯥꯏꯒꯗ꯭ꯔꯥ ꯏꯌꯥꯝꯕ ꯏꯅꯥꯎ ꯀꯌꯥ ꯑꯃ ꯂꯥꯛꯄꯤꯗꯨꯅ ꯑꯩꯒꯤ ꯄꯨꯟꯁꯤ ꯀꯟꯕꯤꯈꯤ ꯕꯣꯕꯣꯛꯇꯣ ꯂꯨꯅ ꯇꯧꯕꯤꯌꯨꯀꯣ ꯏꯆꯦ ꯌꯥꯏꯐꯕꯤꯗꯣ ꯑꯩ ꯇꯦꯛꯇ ꯀꯥꯏꯗꯅ ꯂꯩꯔꯤ ꯍꯥꯏꯅ ꯈꯔ ꯇꯝꯕꯤꯌꯨ ꯑꯗꯨꯒ ꯊꯝꯕꯥꯜ ꯀꯔꯤꯒꯤꯅꯣ ꯈꯪꯗꯦ ꯅꯪꯕꯨ ꯅꯤꯡꯁꯤꯡꯗꯨꯅꯇ ꯂꯩꯔꯦ ꯑꯌꯣ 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 ꯑꯉꯥꯡꯅ ꯂꯝꯍꯦꯟꯕ ꯅꯥꯏ ꯊꯥꯗꯣ ꯑꯌꯣ ꯑꯌꯣ ꯅꯨꯡꯉꯥꯏꯕ꯭ꯔꯣ ꯊꯥꯗꯣ ꯂꯝꯍꯦꯟꯕ ꯑꯉꯥꯡ ꯅꯨꯡꯉꯥꯏꯔꯝꯃꯅꯤꯅꯦ ꯍꯧꯖꯤꯛꯇꯤ ꯍꯥ ꯅꯨꯡꯉꯥꯏꯕ꯭ꯔꯥ ꯍꯥ ꯃꯤꯅ ꯁꯤꯗ ꯀꯩꯅꯣꯝꯃ ꯄꯤꯒꯦꯅ ꯉꯁꯥꯏꯗꯒꯤ ꯀꯣꯏꯊꯤ ꯊꯤꯔꯒ ꯃꯥꯅ ꯁꯤꯗ ꯅꯨꯡꯉꯥꯏꯅ ꯈꯣꯏꯒ ꯆꯣꯞꯇꯅ ꯂꯩꯔꯝꯃꯤꯅꯦ ꯑꯦ ꯀꯩ ꯄꯤꯒꯦꯅꯣ ꯏꯁ ꯁꯠ ꯍꯦꯛꯇ ꯄꯤ ꯌꯥꯕ꯭ꯔꯥꯅꯦ ꯂꯝꯕꯤ ꯊꯥꯟ ꯑꯣꯏꯁꯜꯂꯨꯅꯦ ꯑꯗꯨꯒ ꯄꯤꯒꯦ ꯏꯁ ꯁꯦ ꯑꯣꯏꯁꯜꯂꯁꯤ ꯅꯃꯤ ꯄꯥꯡꯊꯣ ꯌꯥꯔꯦꯅꯦ ꯑꯗꯨꯅꯕꯨ ꯐꯤ ꯁꯥꯗꯣꯏꯕ ꯁꯤꯅꯕꯨ ꯃꯥꯏ ꯄꯥꯛꯂꯕꯗꯤ ꯑꯩꯈꯣꯏꯗ ꯅꯠꯇꯦ ꯈꯨꯡꯒꯪ ꯑꯁꯤꯒꯤ ꯃꯤꯑꯣꯏ ꯀꯌꯥ ꯑꯃꯁꯨ ꯊꯕꯛ ꯄꯤꯕ ꯉꯝꯒꯗꯧꯔꯤꯕꯅꯤ ꯑꯣ ꯑꯗꯣ ꯅꯪꯒꯤꯁꯤꯕꯨ ꯌꯥꯕꯨ ꯌꯥꯗꯣꯔꯤꯕ꯭ꯔꯣ ꯅꯍꯥꯟ ꯑꯩꯅ ꯀꯣꯂꯦꯖꯇ ꯊꯤꯜꯍꯟꯕꯗꯣ ꯁꯤꯒꯤꯅꯤ ꯑꯩꯅ ꯄꯣꯔꯛꯄ ꯂꯥꯏꯔꯤꯛꯇꯣ ꯃꯗꯨꯗ ꯊꯕꯛ ꯑꯁꯤꯒꯤ ꯃꯇꯥꯡꯗ ꯃꯔꯤꯛ ꯆꯨꯝꯅ ꯏꯔꯤꯌꯦ